ꯊꯥꯖꯃꯟ ꯕꯤꯒꯤ ꯑꯄꯣꯛꯄ ꯂꯪꯃꯟꯖꯥꯎ ꯍꯥꯏꯕ ꯑꯍꯜ ꯑꯁꯤꯅ ꯒꯣꯔꯒꯣꯒꯤ ꯃꯃꯥ ꯂꯨꯈ꯭ꯔꯥꯕꯤ ꯑꯗꯨꯗ ꯃꯆꯥꯅꯨꯄꯥ ꯒꯣꯔꯒꯣꯕꯨ ꯐꯨꯡꯒꯥ ꯋꯥꯔꯤꯗ ꯌꯥꯎꯕ ꯁꯣꯔꯥꯔꯦꯟꯒꯤ ꯀꯣꯅꯥ ꯃꯅꯥ ꯆꯥꯕ ꯁꯒꯣꯜ ꯑꯄꯥꯏꯕꯤ ꯐꯥꯔꯨꯔꯒ ꯃꯉꯣꯟꯗ ꯁꯤꯟꯅꯧ ꯍꯥꯏꯈꯤꯕꯅꯤ꯫ ꯁꯒꯣꯜ ꯑꯗꯨꯕꯨ ꯅꯨꯃꯤꯠ 8ꯅꯤꯒꯤ ꯃꯅꯨꯡꯗ ꯐꯥꯗꯨꯅ ꯄꯨꯔꯛꯂꯕꯗꯤ ꯃꯆꯥꯅꯨꯄꯤ ꯊꯥꯖꯃꯥꯟꯕꯤꯕꯨ ꯑꯋꯣꯡ ꯑꯋꯣꯡ ꯆꯥꯎꯅ ꯇꯝꯗꯨꯅ ꯒꯣꯔꯒꯣꯗ ꯂꯨꯍꯣꯡꯒꯅꯤ ꯍꯥꯏꯈꯤꯕꯅꯤ꯫ ꯃꯇꯝꯅ ꯂꯦꯞꯇꯅ ꯆꯠꯈꯤꯕꯅ ꯅꯣꯡꯃ ꯅꯣꯡꯃ ꯍꯧꯈꯤꯕꯅ ꯉꯁꯤꯗꯤ ꯅꯨꯃꯤꯠ 8ꯅꯤ ꯍꯥꯏꯕꯗꯨ ꯆꯞ ꯆꯥꯅ ꯁꯨꯔꯦ꯫ ꯑꯁꯨꯝ ꯂꯦꯞꯇꯅ ꯍꯧꯈꯤꯗꯨꯅ ꯅꯣꯡ ꯑꯃꯨꯛ ꯉꯥꯟꯈ꯭ꯔꯕꯗꯤ ꯅꯨꯃꯤꯠ 8ꯅꯤ ꯍꯥꯏꯕꯗꯣ ꯑꯃꯨꯛ ꯍꯦꯟꯈ꯭ꯔꯅꯤ꯫ ꯏꯇꯩꯃ ꯂꯨꯈ꯭ꯔꯥꯕꯤ ꯉꯥꯟꯕꯤꯒꯤ ꯃꯆꯥꯅꯨꯄꯥ ꯒꯣꯔꯒꯣ ꯍꯥꯏꯕ ꯑꯗꯨ ꯃꯔꯧꯁꯤꯡ ꯑꯗꯨꯛ ꯍꯛꯅ ꯂꯩꯕ ꯅꯨꯄꯥ ꯅꯠꯇ꯭ꯔ ꯃꯥꯜꯂꯦꯗ꯫ ꯑꯩꯅ ꯁꯒꯣꯜ ꯑꯄꯥꯏꯕꯤ ꯄꯤꯌꯨ ꯍꯥꯏꯗꯅ ꯃꯃꯥ ꯂꯨꯈ꯭ꯔꯥꯕꯤ ꯑꯗꯨꯗ ꯊꯥꯈꯤꯕ ꯅꯨꯃꯤꯠ 8ꯅꯤ ꯑꯗꯨꯗꯤ ꯉꯁꯤꯁꯤ ꯁꯨꯔꯕꯅꯤ꯫ ꯍꯧꯖꯤꯛ ꯅꯨꯃꯤꯗꯥꯡ ꯉꯁꯤ ꯐꯥꯎꯕꯗ ꯂꯨꯈ꯭ꯔꯥꯕꯤ ꯑꯗꯨ ꯂꯥꯛꯇ꯭ꯔꯕꯅꯤꯅ ꯂꯥꯛꯀꯅꯤ ꯍꯥꯏꯕ ꯊꯥꯖꯗ꯭ꯔꯦ꯫ ꯁꯅꯥ ꯂꯨꯄꯥ ꯁꯦꯟ ꯄꯨꯔꯛꯎ ꯍꯥꯏꯔꯕꯗꯤ ꯃꯤꯁꯨ ꯀꯗꯥꯏꯗꯒꯤꯅꯣ ꯊꯤꯔꯨꯗꯅ ꯄꯨꯖꯔꯛꯄ ꯉꯝꯃꯤꯗꯅ꯫ ꯀꯅꯥꯅ ꯊꯥꯏꯅꯒꯤ ꯑꯍꯟꯁꯤꯡꯒꯤ ꯐꯨꯡꯒꯥ ꯋꯥꯔꯤꯗ ꯌꯥꯎꯕ ꯁꯒꯣꯜ ꯑꯄꯥꯏꯕꯗꯨ ꯄꯤꯗꯕ ꯌꯥꯗꯦ ꯍꯥꯏꯔꯨꯔꯦ꯫ ꯃꯤꯅ ꯃꯥꯒꯤ ꯂꯪꯕꯟꯖꯥꯎ ꯍꯥꯏꯕꯁꯤꯕꯨ ꯉꯥꯎꯕꯕꯨ ꯉꯥꯎꯔꯕ꯭ꯔꯥ ꯍꯥꯏꯔꯝꯒꯅꯤ꯫ ꯃꯗꯨꯗꯅꯤ ꯑꯩꯅ ꯅꯪꯕꯨ ꯁꯤꯡꯕ꯭ꯔꯥ ꯍꯥꯏꯅ ꯈꯜꯂꯒ ꯁꯤꯡꯗꯦ ꯄꯪꯉꯤ ꯍꯥꯏꯔꯤꯕꯁꯤ ꯀꯕꯣꯛꯂꯩ꯫ ꯏꯌꯥ, ꯑꯩꯒꯤ ꯃꯤꯡ ꯀꯥꯁꯨ ꯄꯜꯂꯗꯅ ꯁꯥꯄꯣꯠ ꯁꯥꯖꯩꯅ ꯀꯜꯂꯛꯇꯅ ꯃꯃꯥ ꯅꯪ꯫ ꯍꯣ ꯂꯥꯏꯅꯤꯡꯊꯧꯅ ꯏꯆꯥꯒꯤ ꯑꯐꯕ ꯅꯣꯡꯗꯝꯕꯤꯔꯛꯂꯒ ꯅꯪꯅ ꯆꯥꯡꯌꯦꯡ ꯇꯧꯔꯤꯕꯅꯤ ꯍꯥꯏꯗꯅ ꯄꯨꯝꯅꯃꯛ ꯀꯥꯏꯒꯗꯧꯔꯤ꯫ ꯅꯨꯄꯥ ꯃꯆꯥꯗꯨꯒ ꯅꯆꯥꯅꯨꯄꯤꯒꯁꯨ ꯃꯁꯥ ꯃꯁꯥꯅꯁꯨ ꯃꯌꯥꯅꯖꯔꯦ꯫ ꯈꯨꯜ ꯄꯨꯝꯕꯅ ꯃꯇꯤꯛ ꯃꯒꯨꯟ ꯂꯩꯕ ꯅꯨꯄꯥꯅꯤ ꯍꯥꯏꯅꯔꯕ ꯑꯁꯤꯗ ꯊꯥꯖꯗ꯭ꯔꯤꯕ ꯑꯁꯦ ꯃꯈꯣꯏ ꯕꯥꯖꯤ ꯇꯝꯃꯉꯥꯏꯔꯕꯅꯤ꯫ ꯃꯇꯤꯛ ꯃꯒꯨꯟ ꯂꯩ ꯍꯥꯏꯅꯔꯤꯕꯗꯨꯕꯨ ꯀꯔꯝꯕ ꯃꯇꯤꯛ ꯃꯒꯨꯟꯅꯣꯅꯦ? ꯌꯦꯡꯗꯕ ꯌꯥꯕ꯭ꯔꯣ? ꯃꯇꯤꯛ ꯂꯩꯔꯕꯗꯤ ꯁꯒꯣꯜ ꯑꯄꯥꯏꯕ ꯄꯤꯌꯨ ꯍꯥꯏꯁꯤꯉꯥꯏꯗꯅ꯫ ꯉꯥꯏꯈꯣꯅꯦ ꯀꯕꯣꯛꯂꯩ, ꯑꯩꯒꯤ ꯅꯥꯁꯤꯕꯨ ꯁꯣꯏꯔꯕ꯭ꯔꯥ? ꯃꯄꯥꯟꯗ ꯁꯒꯣꯜꯅ ꯈꯣꯡꯕꯒꯤ ꯃꯈꯣꯜ ꯑꯃ ꯇꯥꯏꯅꯦ꯫ ꯅꯪꯕꯨ ꯇꯥꯗꯕ꯭ꯔꯣ ꯃꯃꯥ? ꯁꯒꯣꯜꯅ ꯈꯣꯡꯕ ꯃꯈꯣꯜꯅꯤ꯫ ꯍꯩꯃꯥ, ꯏꯇꯥ ꯍꯟꯖꯥꯕꯤ, ꯃꯪꯒꯣꯟꯗ ꯑꯃꯨꯛ ꯂꯦꯞꯇꯨꯅ ꯂꯩꯔꯤꯗꯨꯕꯨ ꯀꯔꯤ ꯇꯧꯔꯕꯅꯣ? ꯄꯔꯞ ꯏꯃꯨꯡ ꯆꯪꯂꯒ ꯕꯥꯖꯤꯗ ꯁꯒꯣꯜ ꯑꯄꯥꯏꯕꯤ ꯄꯨꯔꯛꯂꯦ ꯍꯥꯏꯔꯨꯔꯣ ꯍꯥꯏꯕꯅꯤ꯫ ꯅꯪꯅ ꯐꯅꯕ ꯑꯗꯨꯝ ꯍꯥꯏꯔꯣ ꯍꯥꯏꯕ, ꯑꯩꯈꯣꯏꯗꯤ ꯅꯈꯣꯏꯗ ꯂꯩꯔꯝꯂꯒꯦ꯫ ꯊꯥꯖꯃꯥꯟꯕꯤ, ꯏꯇꯥꯎ ꯃꯣꯡꯉꯝꯒ ꯑꯩꯈꯣꯏ ꯑꯅꯤ ꯆꯠꯈ꯭ꯔꯒꯦ꯫ ꯅꯪ ꯁꯥꯎꯔꯅꯨ, ꯅꯈꯣꯏꯅ ꯐꯅꯕ ꯑꯗꯨꯝ ꯍꯥꯏꯅ ꯍꯧꯔꯣ꯫ ꯁꯒꯣꯜ ꯀꯅꯥꯅ ꯄꯨꯔꯛꯏ ꯍꯥꯏꯅ ꯊꯤꯔꯛꯂꯕꯗꯤ ꯑꯩꯗꯤ ꯂꯣꯏꯔꯦꯍꯦ, ꯅꯈꯣꯏ ꯕꯥꯖꯤꯒ ꯎꯅꯕ ꯉꯝꯂꯣꯏ꯫ ꯁꯒꯣꯜ ꯀꯣꯅꯥꯁꯦ ꯅꯪꯅ ꯍꯥꯏꯕ ꯈꯨꯗꯤꯡ ꯂꯣꯏꯅ ꯌꯥꯔꯅꯤ, ꯅꯪꯕꯨ ꯁꯛ ꯈꯪꯂꯕꯅꯤ꯫ ꯌꯥꯝ ꯀꯤꯒꯜꯂꯤꯅ, ꯕꯥꯖꯤꯗꯤ ꯅꯪꯒꯤ ꯁꯒꯣꯜꯁꯤ ꯎꯕꯗ ꯑꯗꯨꯝ ꯉꯥꯎꯈ꯭ꯔꯅꯤ꯫ ꯊꯤꯔꯛꯂꯕꯁꯨ ꯑꯩꯅ ꯂꯣꯠꯂꯒ ꯂꯣꯏꯔꯦ ꯀꯩꯅꯣ꯫ ꯍꯦ ꯒꯣꯔꯒꯣ, ꯂꯥꯛꯑꯣꯅꯦ ꯑꯩꯈꯣꯏ ꯑꯅꯤ ꯆꯠꯈ꯭ꯔꯁꯤ꯫ ꯀꯔꯤꯅꯣ ꯃꯥꯅ ꯊꯥꯖꯃꯥꯟꯕꯤꯗ ꯑꯃꯨꯛ ꯅꯞꯁꯤꯟꯗꯨꯅ ꯂꯩꯈ꯭ꯔꯤꯁꯤꯕꯣ? ꯂꯥꯛꯑꯣ ꯆꯠꯁꯦ ꯍꯥꯏꯕꯅꯦ꯫ ꯅꯀꯨꯕꯣ ꯑꯗꯨꯒꯤ ꯃꯐꯤꯡ ꯑꯗꯨꯒ ꯅꯪ ꯁꯣꯏꯅꯤꯕꯣ꯫ ꯁꯒꯣꯜ ꯄꯥꯏꯍꯜꯂꯣ ꯍꯥꯏꯔꯛꯂꯕꯗꯤ ꯀꯝꯗꯧꯅꯤ? ꯂꯥꯛꯑꯣ ꯆꯠꯁꯤ꯫ ꯊꯥꯖꯃꯥꯟꯕꯤ, ꯑꯩ ꯅꯈꯣꯏ ꯃꯥꯃꯗ ꯄꯥꯎ ꯇꯝꯕ ꯉꯝꯖꯔꯔꯣꯏ ꯏꯕꯦꯝꯃ꯫ ꯆꯠꯂꯣ ꯑꯩꯈꯣꯏ ꯏꯃꯥꯗ ꯍꯥꯏꯍꯜꯂꯁꯤ꯫ ꯆꯥ, ꯄꯥꯈꯪ ꯑꯅꯤ ꯑꯗꯨꯁꯨ ꯆꯦꯟꯈ꯭ꯔ ꯃꯥꯜꯂꯦꯅꯦ꯫ ꯏꯁ,
마마 까복라예 마시디 사골니네 사골랑우버니네 아이네 사골라 바이비 바로 하이브두다 마마 마사나 이보가 빵미금라드나 사골랑우고 바자라바 레이로라가 핵다막 부럭라바자니 헤이 나틴 헤이 마이 망할라시드디 사골라시디 오토나부 바자라미네 마 우보다 콩들이 돈 파우바 두부숭이네 마시디아 삼바 사골 나트레 마마 아마롬다 라이닝 더우기 사고라 빠이비 고나 미론 강무드 나타나 미론 강무 숭암리버니 hꯧ직 timaagi mating magulla pumba langbanjaw haibu ahalla sida khangallage matabum masik mangan uthorak mai Amaromda langbanjaw amasung kabuk lay matay manaw animak gorgo gi aseng matik magulla du taseng na khanglak lay masanupi thajaman bibu gorgo du luhong du na thaja yonjaba phangba haibasidi masanupi gi amadi makhoi gi mung gi oina di yamna mak lay pharwani haina khal phajabu athoibu tawbu ngamba matik magul haibasibu kalak myahuroi daba taibang na kanabu laybage 마마 hꯧ직ti makhoi mungna haije nonjarba ngaiba yadre ai khoi ani na haije roragadabani isanupi thajaman bibu gorgo haiba nupa macha asida thajadaba yadrabani nan thoanba yaba natre numit aphaba ma yenglaga awong tamdana chauna luhong birasi ai pele mama Amaromda Thajaman bi amadi hansabi su ahalani aduna ngangnel ba pumnamak adu sangoi marumda lumduna tarammi Itai bema lebo phabi hauzik ti waru ngai leitre bema nungsi wai thumnarani ye sasi sagol kona ase kamdong thangani tauba yaba yadaba tada gorgona haram masingado tamrurasi kari kirura no asumna mamai thangdadi hansabi amasung Thajaman bina ahalibu langman jawga akiba matalaitana gorgon taklamba matungin na sagol adu kamdauna loina gani haibadu chithaba laitana tamlamme sagol kona si mirol khangba paiba ngamba thainagi ahalsingi phunga wari de yawba sagol adu mokni haiba tabada langman jawdi pungaw ngawkre hai sasa sagolasi gi matik magulasi nakhoi kanagi mafamdasu haidokpa yade taibang panasidi kalap kanjaw yami section na yade howjikti gorgo gi apokpi lukrabi ngangbiga Thajaman bibu pokpa ahalibu langman jawga haina yana duna masaw bani gi punsi le pun sembagi wa loina kre haina khungangi mafam kudingda ngarang ngang na bahorak amromda langman jawga luna sana tinajaba khulakpa madhai wafam machi tabada mapukning sarang khoirang naram langman jaw waroram masu Thajaman bi haibi leisabi asibu magi yongi mo oijaning kibani adubu masanupa kai phagi oktabu matawna maram moiduna wafam mase magi marup langman jawda khongdok pangamdana lerak kibani kulgi kulakpu oiribani de aijari mingon akan ma wam haibu amde magi lukrabi macha hangoi manbuduna kullasi soin palagadabani asi fawda but sanadna mi ukirle hainani basi wayen madilaradna wahi mai phong amte on thok na su ikai khang de go hau dong ga cha pheng hwa nai da ai na pok cha bai cha ni hai ba dai kai de go mi gi phat ta bo wa di khak ta de apha ba da ma tai nang gi di na pai na ok ta ba phat ta ba ngang cha tai ne
ꯏꯁꯥꯅꯤ ꯍꯥꯏꯗꯅ ꯐꯅꯁꯨ ꯀꯟꯈꯠꯄꯅꯤ ꯅꯃꯤꯠ ꯃꯛꯁꯨ ꯅꯤꯡꯊꯤꯅ ꯄꯥꯡꯕ ꯍꯩꯇ꯭ꯔꯤꯉꯩꯗ ꯅꯨꯄꯤ ꯄꯨꯁꯤꯜꯂꯛꯂꯕꯗꯤ ꯅꯤꯡꯊꯤꯅ ꯂꯩꯃꯤꯟꯅꯔꯣ ꯀꯔꯤꯒꯤ ꯑꯃꯨꯛ ꯌꯨꯝꯗꯒꯤ ꯃꯔꯝ ꯆꯥꯗꯅ ꯇꯥꯟꯊꯣꯛꯈ꯭ꯔꯤꯕ ꯅꯪꯅ ꯍꯦꯛꯇꯃꯛ ꯀꯨꯁꯤ ꯊꯧꯕ ꯌꯥꯕ꯭ꯔꯣ ꯑꯁꯨꯝꯅ ꯀꯩꯐꯥ ꯃꯄꯥ ꯏꯕꯨꯡ ꯑꯃꯗ ꯍꯩ ꯈꯨꯂꯥꯛꯄꯒ ꯈꯟꯅ ꯂꯥꯎꯅꯔꯝꯂꯒ ꯃꯌꯨꯝꯗꯒꯤ ꯊꯣꯔꯛꯇꯨꯅ ꯃꯥꯒꯤ ꯑꯃꯠꯇ ꯉꯥꯏꯔꯕ ꯇꯨꯡꯏꯟꯕ ꯈꯔꯩ ꯍꯥꯏꯕ ꯃꯔꯩ ꯗꯠꯄ ꯑꯗꯨꯒꯤ ꯅꯥꯛꯇ ꯂꯥꯛꯂꯝꯃꯤ ꯈꯔꯩꯗꯤ ꯀꯩꯐꯥꯒꯤ ꯑꯋꯥ ꯅꯨꯡꯉꯥꯏ ꯐꯣꯡꯗꯣꯛꯐꯝꯅꯤ ꯈꯔꯩꯅ ꯀꯩꯐꯥꯒꯤ ꯄꯨꯝꯅꯃꯛ ꯑꯣꯏꯗꯨꯅ ꯂꯩꯔꯤꯕꯅꯤ ꯑꯗꯨꯝ ꯑꯣꯏꯅꯃꯛ ꯀꯔꯤꯒꯨꯝꯕ ꯃꯇꯝꯗ ꯀꯩꯐꯥꯅ ꯈꯔꯩꯕꯨ ꯇꯥꯊꯤ ꯇꯑꯣꯏꯅ ꯃꯤꯅꯥꯏ ꯃꯤꯁꯜꯒꯨꯝ ꯂꯣꯏꯅꯕꯤꯕꯁꯨ ꯌꯥꯎꯔꯛꯏ ꯑꯗꯨꯕꯨ ꯃꯗꯨꯗ ꯈꯔꯩꯅ ꯈꯣꯏꯈꯥ ꯂꯤꯟꯈꯥ ꯊꯥꯔꯨꯕꯁꯨ ꯂꯩꯇꯦ ꯃꯇꯝ ꯈꯨꯗꯤꯡꯗ ꯈꯔꯩꯅ ꯀꯩꯐꯥꯗ ꯌꯥꯝꯕꯨꯡ ꯍꯥꯏꯕꯁꯤꯗꯒꯤ ꯍꯦꯟꯖꯗꯦ ꯃꯃꯤꯡ ꯀꯥꯗꯤ ꯇꯣꯟꯖꯥꯎ ꯃꯥꯏꯕ ꯀꯥꯏꯅ ꯀꯔꯤ ꯀꯥꯟꯅꯔꯤꯕꯒꯦ ꯃꯥꯅ ꯄꯤꯔꯛꯄ ꯖꯟꯇ꯭ꯔꯗꯨꯕꯣ ꯑꯩꯗꯤ ꯄꯥꯠ ꯊꯗꯠꯇꯅꯕꯨ ꯋꯥꯈꯣꯡꯗ ꯍꯨꯟꯗꯣꯛꯈ꯭ꯔꯦ ꯃꯗꯨꯗ ꯅꯪꯅ ꯇꯣꯟꯖꯥꯎ ꯃꯥꯏꯕ ꯀꯥꯏꯅ ꯀꯔꯤꯕꯨ ꯀꯥꯟꯅꯔꯒꯦ ꯁꯦꯟꯌꯦꯛ ꯀꯌꯥꯅꯣ ꯅꯪꯅ ꯃꯗꯨꯗ ꯑꯩꯉꯣꯟꯗ ꯃꯥꯡꯍꯜꯂꯤꯕꯁꯦ ꯌꯥꯝꯕꯨ ꯃꯤꯅꯗꯤ ꯃꯥꯁꯤ ꯌꯥꯝ ꯍꯩꯕꯅꯤ ꯍꯥꯏꯅꯩ ꯁꯦꯟꯗꯕꯨꯗꯤ ꯈꯔ ꯆꯣꯞꯄꯤ ꯍꯥꯏꯅꯩ ꯑꯔꯣꯏꯕ ꯑꯣꯏꯅ ꯃꯥꯕꯨ ꯑꯃꯨꯛꯇꯪ ꯑꯁꯤꯗ ꯀꯧꯔꯁꯤꯔꯥ ꯌꯥꯔꯣꯏ ꯑꯩꯅ ꯈꯔꯩ ꯃꯗꯨꯒꯤ ꯃꯥꯏꯕꯗ ꯑꯩꯈꯣꯏꯗꯤ ꯑꯃꯨꯛ ꯄꯨꯁꯤꯜꯂꯨꯔꯕꯗꯤ ꯕꯥꯖꯤꯅ ꯑꯩ ꯀꯣꯛꯊꯛꯇ ꯍꯩ ꯊꯔꯛꯀꯗꯕ ꯄ꯭ꯔꯖ ꯃꯌꯥꯝꯗꯨꯗꯤ ꯅꯠꯇꯦꯅꯦ ꯅꯪꯅ ꯍꯦꯛ ꯍꯧꯗꯣꯔꯛꯄ ꯋꯥꯁꯤꯅ ꯅꯣꯡꯃꯇꯁꯨ ꯀꯥꯟꯅꯕ ꯑꯐꯕ ꯑꯣꯏꯗꯕꯁꯤꯕꯨ ꯀꯔꯤꯒꯤꯅꯣ ꯌꯥꯝꯕꯨꯡ ꯈꯣꯏꯗ ꯄꯨꯁꯤꯟꯗ꯭ꯔꯕꯁꯨ ꯑꯩꯈꯣꯏꯗ ꯂꯩꯍꯜꯂꯕꯁꯨ ꯌꯥꯏꯗ ꯃꯥꯒꯤ ꯑꯔꯣꯏꯕ ꯃꯍꯩꯗꯨ ꯌꯦꯡꯅꯤꯡꯕꯒꯤ ꯋꯥꯅꯤꯗ ꯈꯔꯩ ꯑꯩ ꯌꯥꯝꯅꯗꯤ ꯉꯛꯏ ꯂꯪꯕꯟꯖꯥꯎ ꯍꯥꯏꯕ ꯑꯍꯜ ꯑꯗꯨꯅ ꯃꯆꯥꯅꯨꯄꯤ ꯑꯗꯨꯛ ꯐꯖꯕꯤꯗꯨꯕꯨ ꯃꯥꯒꯤ ꯒꯣꯔꯒꯣ ꯍꯥꯏꯕ ꯍꯪꯉꯣꯏ ꯃꯥꯟꯕꯗꯨꯒ ꯄꯤꯅꯤ ꯂꯨꯍꯣꯡꯒꯅꯤ ꯍꯥꯏꯕꯁꯤꯗꯤ ꯉꯥꯡꯕꯤ ꯂꯨꯈ꯭ꯔꯥꯕꯤꯅ ꯂꯪꯕꯟꯖꯥꯎꯒꯤ ꯏꯃꯨꯡꯕꯨ ꯀꯔꯝꯕ ꯌꯥꯏ ꯊꯥꯈ꯭ꯔꯕꯅꯣ ꯈꯪꯗ꯭ꯔꯦ ꯃꯤꯅ ꯁꯨꯝ ꯍꯥꯏꯅꯕꯗ ꯑꯩꯅ ꯄꯥꯎ ꯂꯧꯕꯗ ꯒꯣꯔꯒꯣꯅ ꯂꯪꯕꯟꯖꯥꯎꯗ ꯁꯒꯣꯜ ꯑꯉꯧꯕ ꯐꯖꯕ ꯑꯃ ꯄꯤ ꯍꯥꯏ ꯃꯗꯨꯗ ꯂꯪꯕꯟꯖꯥꯎ ꯄꯦꯟꯈꯤꯕꯅꯤ ꯍꯥꯏꯌꯦ ꯁꯒꯣꯜ ꯑꯗꯨ ꯑꯩꯗꯤ ꯎꯗ꯭ꯔꯤ ꯈꯨꯐꯖ ꯑꯃꯅꯤ ꯍꯥꯏꯔꯤ ꯃꯇꯝꯅ ꯂꯦꯞꯇꯅ ꯆꯠꯈꯤꯕꯅ ꯅꯨꯃꯤꯗꯥꯡꯒꯤ ꯃꯇꯝ ꯍꯥꯏꯕꯗꯨ ꯑꯃꯨꯛ ꯑꯣꯏꯔꯛꯂꯦ ꯀꯂꯛ ꯀꯟꯖꯥꯎꯒꯤ ꯋꯥꯈꯜꯅ ꯃꯥꯡꯑꯣꯏꯅꯔꯕ ꯃꯁꯥꯕꯨ ꯃꯁꯥꯅ ꯃꯁꯛ ꯈꯪꯖꯗ꯭ꯔꯕ ꯅꯥꯄꯟ ꯆꯥꯎꯔꯕ ꯀꯩꯐꯥꯅ ꯒꯣꯔꯒꯣꯅ ꯑꯍꯜ ꯏꯕꯨꯡꯉꯣ ꯂꯪꯕꯟꯖꯥꯎꯗ ꯄꯤ ꯍꯥꯏꯔꯤꯕ ꯁꯒꯣꯜ ꯑꯗꯣ ꯃꯤꯀꯨꯞ ꯑꯁꯤꯃꯛꯇ ꯌꯦꯡꯅꯤꯡꯂꯛꯂꯦ ꯌꯥꯝꯕꯨꯡ ꯊꯥꯖ ꯃꯥꯟꯕꯤꯒꯤ ꯃꯄꯥ ꯂꯪꯕꯟꯖꯥꯎ ꯍꯥꯏꯕ ꯑꯍꯟꯗꯣ ꯌꯥꯝ ꯁꯥꯊꯤꯕꯅꯤꯀꯣ ꯌꯥꯝꯕꯨꯡ ꯈꯔ ꯆꯦꯛꯁꯤꯟꯕꯤꯌꯨꯀꯣ ꯁꯒꯣꯜ ꯍꯨꯔꯥꯟꯕ꯭ꯔꯥ ꯍꯥꯏꯕꯨ ꯂꯨꯔꯦꯟ ꯀꯦꯟꯗꯅꯀꯣ ꯁꯨꯅꯨꯈꯨꯝ ꯃꯥꯟꯕ ꯂꯩꯇꯦ ꯆꯕꯦꯠ ꯉꯥꯡꯒꯅꯨ ꯇꯨꯃꯤꯟꯅ ꯆꯠꯂꯣ ꯍꯥꯏꯌꯨ ꯅꯃꯤꯠ ꯅꯅꯥꯗꯨ ꯁꯤꯡꯉꯨ ꯃꯍꯧꯁꯥ ꯊꯅꯤꯜꯒꯤ ꯌꯦꯟ ꯍꯨꯔꯥꯟꯕꯗ ꯍꯨꯏ ꯂꯩꯔꯝꯗꯅ ꯅꯊꯨꯟ ꯅꯨꯏꯅ ꯂꯥꯛꯄ ꯅꯤꯡꯁꯤꯡꯉꯨꯅꯦ ꯌꯦꯡꯉꯨ ꯉꯁꯤꯗꯤ ꯃꯆꯥꯅꯨꯄꯤ ꯐꯪꯂꯦ ꯐꯥꯗꯅ ꯄꯨꯒꯗꯕꯅꯤ ꯁꯒꯣꯜ ꯇꯣꯡꯕ ꯑꯣꯏꯔꯕꯁꯨ ꯑꯩꯈꯣꯏꯅꯤ ꯇꯣꯡꯂꯒ ꯊꯧꯈ꯭ꯔꯒꯗꯕꯅꯤ ꯇꯣꯟꯖꯥꯎ ꯃꯥꯏꯕꯤꯗ ꯈꯪꯂꯕ꯭ꯔꯥ ꯑꯃꯔꯣꯝꯗ ꯁꯒꯣꯜ ꯑꯗꯨꯗ ꯄꯨꯡꯉꯥꯎ ꯉꯥꯎꯈ꯭ꯔꯕ ꯑꯍꯜ ꯂꯪꯕꯟꯖꯥꯎ ꯃꯤꯆꯤꯛ ꯃꯤꯔꯥꯎꯈꯣꯜ ꯇꯥꯈꯤꯗ꯭ꯔꯕ ꯑꯍꯤꯡ ꯑꯁꯤꯗ ꯏꯃꯨꯡꯗꯒꯤ ꯊꯣꯛꯂꯛꯇꯨꯅ ꯁꯒꯣꯜ ꯀꯣꯅꯥꯒꯤ ꯁꯦꯕꯥ ꯇꯧꯔꯝꯃꯤ ꯊꯥꯖ ꯃꯥꯟꯕꯤ ꯑꯃꯗꯤ ꯑꯍꯟ ꯁꯥꯕꯤ ꯑꯅꯤꯒꯤ ꯃꯐꯝꯗ ꯒꯣꯔꯒꯣꯅ ꯇꯥꯛꯄꯤꯔꯝꯕꯒꯤ ꯃꯇꯨꯡ ꯏꯟꯅ ꯑꯍꯜ ꯑꯁꯤꯅ ꯑꯊꯦꯡꯕ ꯑꯍꯤꯡꯗ ꯅꯨꯡꯇꯤ ꯅꯨꯃꯤꯠ ꯈꯨꯗꯤꯡꯒꯤ ꯁꯒꯣꯜ ꯀꯣꯅꯥꯕꯨ ꯄꯨꯜꯂꯤꯕ ꯊꯧꯔꯤ ꯊꯣꯛꯇꯨꯅ ꯊꯥꯗꯣꯛꯏ ꯂꯪꯕꯟꯖꯥꯎ ꯑꯩꯒꯤ ꯅꯨꯡꯁꯤꯕꯗꯒꯤ ꯅꯨꯡꯁꯤꯖꯔꯕ
ꯄꯥꯝꯃꯨꯕꯗꯒꯤꯁꯨ ꯄꯥꯝꯃꯨꯔꯕ ꯍꯥꯏꯕꯗꯣ ꯁꯒꯣꯜ ꯀꯣꯟꯅꯕ ꯅꯍꯥꯛꯅ ꯑꯣꯏꯔꯦ. ꯅꯍꯥꯛꯅ ꯑꯩꯕꯨ ꯊꯥꯗꯣꯛꯇꯨꯅ ꯀꯛ ꯆꯠꯈꯤꯒꯅꯨꯀꯣ. ꯅꯍꯥꯛ ꯌꯥꯎꯗꯅ ꯑꯩ ꯍꯤꯡꯕ ꯉꯝꯒꯅꯤ ꯊꯥꯖꯗ꯭ꯔꯦ. ꯑꯊꯦꯡꯕ ꯑꯍꯤꯡ ꯀꯅꯥ ꯎꯗ꯭ꯔꯕ ꯃꯇꯝ ꯑꯁꯤꯗ ꯁꯣꯔꯥꯔꯦꯟꯗ ꯄꯥꯏꯈꯠꯂꯒ ꯀꯣꯅꯥ ꯃꯅꯥꯅꯕꯨ ꯄꯦꯟꯅ ꯆꯥꯔꯨꯔꯒ ꯅꯨꯡꯇꯤ ꯅꯨꯃꯤꯠ ꯈꯨꯗꯤꯡꯒꯤ ꯃꯇꯧꯒꯨꯝ ꯑꯃꯨꯛ ꯍꯜꯂꯛꯎꯀꯣ. ꯂꯥꯡꯕꯟꯖꯥꯎ ꯁꯒꯣꯜ ꯀꯣꯅꯥꯅ ꯁꯣꯔꯥꯔꯦꯟ ꯇꯝꯅ ꯄꯥꯏꯈꯠꯈꯤꯕ ꯃꯤꯀꯨꯞ ꯑꯗꯨ ꯉꯥꯏꯖꯔꯝꯃꯤ. ꯑꯗꯨ ꯐꯅ ꯀꯨꯏꯅ ꯉꯥꯏꯖꯔꯕꯁꯨ ꯁꯒꯣꯜ ꯀꯣꯅꯥꯅ ꯑꯗꯨꯃꯛ ꯇꯨꯃꯤꯟꯅ ꯂꯦꯞꯇꯨꯅ ꯂꯩꯔꯕꯗ ꯅꯨꯡꯁꯤꯅ ꯑꯃꯨꯛꯇꯪꯒ ꯅꯥꯟꯊꯕꯤꯔꯝꯂꯒ ꯏꯃꯨꯡꯗ ꯆꯪꯈꯤꯔꯝꯃꯤ. ꯑꯃꯔꯣꯝꯗ ꯉꯁꯥꯏ ꯃꯈꯩ ꯂꯥꯡꯕꯟꯖꯥꯎꯅ ꯇꯧꯔꯤꯕ ꯃꯇꯧ ꯑꯃꯗꯤ ꯉꯥꯡꯂꯤꯕꯁꯤꯡ ꯂꯣꯟꯅ ꯌꯦꯡꯂꯝꯕ ꯇꯥꯔꯝꯕ ꯀꯩꯐꯥ ꯑꯃꯁꯨꯡ ꯈꯥꯔꯩ ꯌꯥꯝꯅꯃꯛ ꯑꯉꯛꯄ ꯄꯣꯛꯂꯝꯃꯤ. ꯈꯥꯔꯩ, ꯍꯧꯖꯤꯛꯇꯤ ꯂꯥꯡꯕꯟꯖꯥꯎ ꯍꯥꯏꯕ ꯑꯍꯜ ꯑꯁꯤꯁꯨ ꯏꯃꯨꯡꯗ ꯆꯪꯈ꯭ꯔꯦ. ꯃꯇꯝ ꯑꯁꯤ ꯊꯦꯡꯂꯕꯅꯤꯅ ꯇꯨꯝꯈ꯭ꯔꯒꯅꯤ. ꯁꯒꯣꯜ ꯑꯁꯤ ꯑꯩꯈꯣꯏ ꯑꯅꯤ ꯍꯨꯔꯥꯜꯂꯒ ꯄꯨꯈ꯭ꯔꯁꯤ. ꯀꯤꯔꯨꯅꯨ, ꯀꯅꯥꯃꯠꯇꯁꯨ ꯎꯒꯗꯕ ꯂꯩꯇ꯭ꯔꯦ. ꯁꯒꯣꯜ ꯑꯁꯤꯗ ꯀꯔꯝꯕ ꯄꯣꯠꯁꯦꯝ ꯖꯥꯗꯨ ꯌꯥꯎꯔꯕꯅꯣ ꯍꯥꯏꯕꯗꯣ ꯈꯪꯅꯕ ꯅꯪꯒꯤ ꯇꯣꯟꯖꯥꯎ ꯃꯥꯏꯕꯒꯤ ꯌꯨꯝ ꯇꯥꯅ ꯑꯩꯈꯣꯏ ꯑꯅꯤ ꯇꯣꯡꯁꯤꯜꯂꯒ ꯊꯧꯈ꯭ꯔꯁꯤ. ꯂꯥꯎ, ꯇꯞꯊꯕ ꯌꯥꯗ꯭ꯔꯦ. ꯈꯨꯗꯣꯡꯆꯥꯕ ꯃꯤꯀꯨꯞ ꯑꯁꯦ ꯂꯦꯝꯅ ꯃꯥꯡꯍꯟꯕ ꯌꯥꯗ꯭ꯔꯦ. ꯁꯒꯣꯜ ꯀꯣꯟꯅ ꯏꯆꯝ ꯍꯦꯛ ꯆꯝꯕ ꯁꯒꯣꯜ ꯑꯃ ꯑꯣꯏꯗꯕꯅ ꯃꯇꯝ ꯃꯇꯝꯒꯤ ꯑꯣꯏꯔꯛꯀꯗꯕꯗꯨ ꯈꯪꯂꯝꯃꯤ. ꯑꯁꯣꯝꯗ ꯀꯩꯐꯥ ꯑꯃꯁꯨꯡ ꯈꯥꯔꯩꯅ ꯉꯥꯡꯅꯔꯤꯕ ꯄꯨꯝꯅꯃꯛ ꯑꯗꯨ ꯁꯒꯣꯜ ꯀꯣꯟꯅꯁꯨ ꯇꯥꯔꯝꯃꯤ. ꯃꯤꯑꯣꯏ ꯑꯅꯤ ꯑꯁꯤꯅ ꯄꯔꯞ ꯄꯔꯞ ꯁꯒꯣꯜ ꯀꯣꯟꯅꯒꯤ ꯅꯥꯛꯇ ꯆꯪꯁꯤꯜꯂꯛꯂꯝꯃꯤ. ꯉꯁꯥꯏ ꯃꯈꯩꯗꯤ ꯃꯈꯣꯏꯅ ꯁꯒꯣꯜ ꯑꯁꯤꯕꯨ ꯅꯨꯃꯤꯗꯥꯡꯒꯤ ꯑꯃꯝꯕ ꯃꯔꯛꯇ ꯑꯔꯥꯞꯄꯗꯒꯤ ꯎꯔꯛꯄꯅꯤ. ꯍꯧꯖꯤꯛ ꯅꯛꯁꯤꯟꯅ ꯁꯒꯣꯜ ꯑꯁꯤꯒꯤ ꯍꯦꯛ ꯃꯅꯥꯛꯇ ꯂꯦꯞꯂꯔꯕ ꯃꯇꯨꯡ ꯑꯁꯤꯗꯗꯤ ꯁꯒꯣꯜ ꯑꯁꯤꯒꯤ ꯐꯖꯕ ꯎꯕꯗ ꯀꯩꯐꯥ ꯑꯃꯁꯨꯡ ꯈꯥꯔꯩ ꯄꯨꯡꯉꯥꯎ ꯉꯥꯎꯈꯤꯔꯝꯃꯤ. ꯊꯥꯖꯃꯟꯕꯤꯕꯨ ꯃꯥꯒꯤ ꯑꯣꯏꯕ ꯐꯪꯗ꯭ꯔꯕꯁꯨ ꯁꯒꯣꯜ ꯑꯁꯤꯗꯤ ꯃꯥꯒꯤ ꯑꯣꯏꯗꯕ ꯌꯥꯗ꯭ꯔꯦ ꯍꯥꯏꯅ ꯀꯩꯐꯥꯅ ꯈꯜꯂꯛꯂꯝꯃꯤ. ꯂꯩꯔꯝꯕ ꯊꯧꯔꯤ ꯑꯃꯅ ꯍꯦꯛꯇꯃꯛ ꯁꯒꯣꯜ ꯀꯣꯟꯅꯕꯨ ꯆꯤꯟꯕꯨꯜ ꯂꯥꯛꯁꯤꯜꯂꯒ ꯀꯩꯐꯥ ꯑꯃꯗꯤ ꯈꯥꯔꯩ ꯃꯈꯣꯏ ꯑꯅꯤꯃꯛ ꯇꯣꯡꯈꯠꯇꯨꯅ ꯑꯃꯝꯕ ꯃꯔꯛ ꯑꯗꯨꯗ ꯈꯨꯂꯣꯟꯅꯕꯗ ꯂꯩꯕ ꯇꯣꯟꯖꯥꯎ ꯃꯥꯏꯕꯒꯤ ꯌꯨꯝꯒꯤ ꯃꯥꯏꯀꯩꯗ ꯌꯥꯡꯅ ꯊꯧꯔꯛꯂꯦ. ꯌꯥꯝꯕꯨꯡ, ꯀꯥꯗꯣꯝꯗꯅ ꯌꯥꯝꯕꯨꯡꯅ ꯊꯧꯔꯤꯕꯁꯤꯗꯤ? ꯂꯩꯆꯤꯟ ꯃꯔꯛꯇ ꯄꯥꯏꯔꯤꯅꯦ ꯑꯩꯈꯣꯏꯗꯤ. ꯏꯃꯥ ꯄꯦꯝꯃ, ꯃꯪꯂ ꯇꯥꯏꯕꯪꯂ ꯚꯥꯞ ꯑꯃ ꯇꯥꯗ꯭ꯔꯦ ꯑꯩ. ꯑꯍꯤꯡꯒꯤ ꯑꯇꯤꯌꯥ ꯃꯊꯛꯇ ꯂꯩꯆꯤꯟ ꯃꯔꯛꯇ ꯁꯒꯣꯜ ꯀꯣꯟꯅꯅ ꯌꯥꯡꯅ ꯆꯦꯜꯂꯤ ꯍꯥꯏꯕꯁꯤ ꯈꯪꯂꯛꯄ ꯃꯤꯀꯨꯞꯇꯗꯤ ꯀꯩꯐꯥꯁꯨ ꯉꯛꯄꯗ ꯂꯣꯏꯈ꯭ꯔꯦ. ꯀꯤꯕꯅꯁꯨ ꯃꯁꯥ ꯄꯨꯝꯕ ꯂꯦꯡꯕ ꯉꯝꯈꯤꯗ꯭ꯔꯦ. ꯈꯪꯍꯧꯗꯅ ꯁꯒꯣꯜ ꯀꯣꯟꯅꯅ ꯈꯞꯇꯨꯅ ꯑꯃꯨꯛꯇꯪ ꯆꯣꯡꯂꯛꯄꯗ ꯀꯩꯐꯥ ꯑꯃꯁꯨꯡ ꯈꯥꯔꯩ ꯑꯅꯤꯃꯛ ꯀꯣꯟꯅꯒꯤ ꯃꯅꯝꯗꯒꯤ ꯑꯣꯟꯊꯔꯛꯂꯝꯃꯤ. ꯑꯍꯥꯡꯕ ꯃꯥꯂꯪꯗ ꯃꯈꯣꯏ ꯑꯅꯤ ꯂꯩꯇꯨꯝ ꯇꯥꯕꯒꯨꯝ ꯇꯥꯔꯛꯂꯝꯃꯤ. ꯄꯨꯟꯁꯤꯒꯤ ꯆꯦꯡꯖꯦꯜ ꯂꯩꯔꯝꯕꯅ ꯂꯥꯏꯕꯛ ꯐꯕꯗꯒꯤ ꯃꯈꯣꯏ ꯑꯅꯤꯅ ꯑꯋꯥꯡꯕ ꯑꯇꯤꯌꯥꯗꯒꯤ ꯇꯥꯔꯛꯂꯤꯕ ꯃꯐꯝ ꯑꯁꯤꯃꯛꯇꯤ ꯄꯥꯠꯀꯤ ꯏꯁꯤꯡ ꯂꯩꯕ ꯃꯐꯝ ꯑꯃ ꯑꯣꯏꯔꯝꯃꯤ. ꯊꯣꯏꯅ ꯍꯦꯟꯅ ꯃꯈꯣꯏꯒꯤ ꯂꯥꯏꯕꯛ ꯐꯔꯤꯕꯅ ꯄꯥꯠꯀꯤ ꯏꯁꯤꯡ ꯑꯗꯣ ꯂꯦꯞ ꯊꯨꯝꯗꯕ ꯑꯣꯏꯔꯝꯃꯤ. ꯀꯥ ꯍꯦꯟꯅ ꯂꯦꯞ ꯂꯥꯝꯕ ꯐꯪꯗꯕ ꯃꯐꯝ ꯑꯃ ꯑꯣꯏꯔꯝꯂꯕꯗꯤ ꯃꯈꯣꯏꯒꯤ ꯊꯋꯥꯏ ꯃꯥꯡꯂꯝꯕꯁꯨ ꯌꯥꯏ. ꯃꯃꯩ ꯊꯪꯗ ꯃꯈꯣꯏ ꯌꯥꯝꯅ ꯋꯥꯅ ꯀꯪꯐꯥꯜꯗ ꯀꯥꯈꯠꯂꯛꯂꯝꯃꯤ. ꯊꯣꯛꯂꯤꯕ ꯊꯧꯗꯣꯛ ꯑꯁꯤ ꯃꯈꯣꯏꯗ ꯌꯥꯝꯅ ꯉꯛꯄ ꯃꯪꯒꯨꯝꯕ ꯊꯧꯗꯣꯛ ꯑꯃ ꯑꯣꯏꯔꯝꯃꯤ. ꯌꯥꯝꯕꯨꯡ, ꯒꯣꯔꯒꯣꯅ ꯃꯥꯁꯤꯒꯤ ꯄꯥꯏꯕꯤ ꯁꯒꯣꯜ ꯑꯁꯤ ꯄꯤꯕꯅꯅꯤ ꯂꯥꯡꯕꯟꯖꯥꯎꯅ ꯃꯆꯥꯅꯨꯄꯤ ꯊꯥꯖꯃꯥꯟꯕꯤ ꯄꯤꯅꯤ ꯍꯥꯏꯔꯤꯕꯁꯤ. ꯏꯃꯥꯏ ꯄꯦꯝꯃ,
아이코, 지랍니다,코. 가라이. ngasi thawdo si kanagi pham da sutam thok ya the khang le dana kari gi damak langon jaun sagol si da ngau da musan pi thajaman bi hu gorgo haiba hango iman ba thajegani haibaro haibido hojik ti khang le dana ai ne sagol se lem na khak tharo upai yama na trka ma tawdana sagol se ai wayni asumna leptana satliba matamgi senda ahingdagi nungthildagi ahing nongma kaya ama anobu thodo wathok kaya ga sagona na satkri ngasidi matamga sagona na satkriba thodo wathok singni manungda gorgo amasung thajaman bi luhongsu thodo amo waikri ningol gi mapok bi thajaman bi ngasidi mapam lam thadok lam dana gorgo gi yumda mo in later matam mamada mama angang bi lukra bina mama masagi sak thong gi dam wajaram madu ngasidi ningtirabi mama wama phangjarabada mama nupi nanganta sakhum changduna sak thonggat pa hokre is nga si thong na ba sembiro hai ge khalli sidi kari hai na kaudu no khangdre lai tabiri bro nga si thong na ba amuk te sembiro ro hai ma tabidra jala